ꯑꯩ ꯊꯥꯗꯣꯛꯄꯤꯌꯨ ꯍꯥꯏꯕ ꯃꯣꯏ꯫ ꯁꯥꯏꯗꯇ, ꯁꯥꯏꯗꯇ꯫ ꯉꯁꯥꯏ ꯈꯔ ꯍꯟꯗꯣꯛꯑ ꯇꯧꯁꯦꯕ꯫ ꯍꯟꯗꯣꯔꯛꯑꯣ, ꯍꯟꯗꯣꯔꯛꯑꯣ, ꯍꯟꯗꯣꯔꯛꯑꯣ꯫ ꯈꯤꯇꯪ ꯂꯥꯞꯊꯣꯛꯑꯗꯤ ꯅꯨꯡꯉꯥꯏꯔꯣꯏꯗ꯭ꯔꯣ? ꯈꯤꯇꯪ ꯃꯌꯥꯝꯁꯨ ꯀꯣꯚꯔ ꯇꯧꯕ ꯌꯥꯅꯕ꯫ ꯉꯁꯤ ꯃꯇꯥꯡꯗ ꯈꯤꯇꯪ ꯍꯥꯏꯕꯤꯌꯨꯀꯣ꯫ ꯑꯗꯨꯅ ꯑꯩꯈꯣꯏ ꯍꯥꯏꯖꯒꯦ꯫ ꯑꯩꯈꯣꯏ ꯉꯁꯤꯁꯤ ꯀꯣꯡꯒ꯭ꯔꯦꯁꯀꯤ ꯃꯔꯨꯑꯣꯏꯕ ꯂꯤꯗꯔꯁꯤꯡ ꯂꯣꯏꯅ ꯌꯥꯎꯔꯒ ꯑꯣꯅꯔꯦꯕꯜ ꯒꯕꯔꯅꯔ ꯎꯅꯔꯒ ꯃꯉꯣꯟꯗ ꯃꯦꯃꯣꯔꯦꯟꯗꯝ ꯑꯃ ꯑꯩꯈꯣꯏ ꯄꯤꯁꯤꯟꯖꯔꯨꯕꯅꯤ꯫ ꯃꯦꯃꯣꯔꯦꯟꯗꯝꯗꯨꯒꯤ ꯗꯤꯇꯦꯜꯗꯨꯗꯤ ꯑꯩꯈꯣꯏ ꯍꯥꯔꯗ ꯀꯣꯄꯤꯗꯨ ꯃꯌꯥꯝꯗ ꯐꯪꯍꯟꯅꯕ ꯑꯩꯈꯣꯏ ꯀꯩꯅꯣ ꯇꯧꯖꯒꯦ꯫ ꯑꯩ ꯃꯗꯨꯗ ꯃꯇꯝ ꯂꯧꯖꯔꯔꯣꯏ꯫ ꯑꯩꯈꯣꯏ ꯃꯔꯨꯑꯣꯏꯅ ꯉꯔꯥꯡ ꯂꯤꯗꯔ ꯑꯣꯐ the opposition Shri Rahul ꯒꯥꯟꯙꯤꯖꯤꯕꯨ ꯃꯣꯏꯅ ꯌꯥꯝꯅ ꯗꯤꯃꯣꯀ꯭ꯔꯦꯁꯤ ꯆꯠꯄ ꯂꯩꯄꯥꯛ ꯑꯃꯗ ꯆꯥꯎꯈ꯭ꯔꯕ ꯂꯣꯛ ꯁꯚꯥꯒꯤ ꯑꯣꯄꯣꯖꯤꯁꯟ ꯂꯤꯗꯔ ꯑꯃꯕꯨ ꯁ꯭ꯔꯤ ꯔꯥꯍꯨꯜ ꯒꯥꯟꯙꯤꯖꯤꯗ ꯇꯧꯈꯤꯕ ꯃꯦꯅꯔ, ꯃꯣꯏꯅ ꯗꯤꯇꯦꯟ ꯇꯧꯔꯒ ꯄꯨꯡ ꯀꯌꯥ ꯊꯝꯈꯤꯕ, ꯑꯗꯨꯁꯨ ꯔꯥꯍꯨꯜꯖꯤꯒꯤ ꯗꯤꯃꯥꯟꯁꯤ ꯑꯇꯩ ꯅꯠꯇꯦꯕ꯫ ꯑꯩꯈꯣꯏ ꯍꯧꯖꯤꯛ ꯆꯠꯊꯔꯤꯕ ꯅꯤꯠꯀꯤ ꯀꯣꯏꯁꯟ ꯂꯤꯛ ꯑꯣꯏꯕꯁꯦ, ꯃꯁꯤꯒꯤ ꯔꯦꯁꯄꯣꯟꯁꯤꯕꯤꯂꯤꯇꯤ ꯑꯣꯏꯕ ꯗꯥꯏꯇ ꯂꯧꯐꯝ ꯊꯣꯛꯄ ꯌꯨꯅꯤꯌꯟ ꯏꯗꯨꯀꯦꯁꯟ ꯃꯤꯅꯤꯁꯇꯔꯁꯦ should be resign immediately on moral groundꯗ꯫ ꯀꯔꯤꯒꯤꯅꯣ ꯍꯥꯏꯕ ꯃꯇꯝꯗ ꯅꯤꯠꯀꯤ ꯀꯣꯏꯁꯟꯁꯦ ꯂꯤꯛ ꯑꯣꯏꯍꯟꯕꯅ ꯃꯔꯝ ꯑꯣꯏꯗꯨꯅ ꯃꯃꯜ ꯌꯥꯝꯃꯕ ꯁꯥꯇ꯭ꯔꯒꯤ ꯄꯨꯟꯁꯤ ꯀꯌꯥ ꯑꯃ ꯁꯨꯁꯥꯏꯠ ꯇꯧꯗꯨꯅ ꯁꯤꯈꯤꯕ ꯌꯥꯎꯔꯦ, ꯃꯌꯥꯝ ꯍꯦꯟꯅ ꯈꯪꯕꯤꯔꯕꯅꯤ꯫ ꯑꯗꯨꯒ ꯇꯔꯝꯁ ꯑꯣꯐ ꯂꯣꯗ ꯁꯥꯇ꯭ꯔ ꯃꯌꯥꯝꯁꯤꯡꯁꯦ ꯃꯣꯏꯒꯤ ꯐ꯭ꯌꯨꯆꯔꯁꯤ ꯀꯔꯤ ꯂꯩꯒꯗꯒꯦꯅ ꯔꯥꯍꯨꯜꯖꯤꯅ ꯍꯥꯏꯕꯤꯔꯤꯕꯗꯨꯅꯤ꯫ ꯀꯔꯤꯒꯤꯅꯣ ꯍꯥꯏꯕꯕꯨ ꯏꯟꯗꯤꯌꯥꯗ ꯌꯨꯠꯁꯤꯡ, ꯄꯥꯔꯇꯤꯀꯨꯂꯔꯂꯤ ꯁꯥꯇ꯭ꯔꯁꯤꯡ, ꯁ꯭ꯇꯨꯗꯦꯟꯠꯁꯤꯡꯁꯦ ꯃꯣꯏꯒꯤ ꯐ꯭ꯌꯨꯆꯔ ꯂꯩꯇ꯭ꯔꯦ꯫ ꯐ꯭ꯌꯨꯆꯔ ꯑꯃꯈꯛ ꯂꯩꯔꯤ, ꯑꯇꯩ ꯐ꯭ꯌꯨꯆꯔꯗꯤ ꯂꯣꯏꯅ ꯀ꯭ꯂꯣꯖ ꯇꯧꯈ꯭ꯔꯦ꯫ ꯐ꯭ꯌꯨꯆꯔ ꯑꯃꯈꯛ ꯂꯩ, ꯄꯔꯤꯈꯥ, ꯅꯤꯠꯀꯤ ꯄꯔꯤꯈꯥ ꯇꯧꯕ, ꯑꯦꯅꯤ ꯇꯥꯏꯞ ꯑꯣꯐ ꯑꯦꯛꯖꯥꯃꯤꯅꯦꯁꯟꯁꯦ ꯀ꯭ꯂꯤꯌꯥꯔꯂꯤ ꯌꯥꯝꯅ ꯀ꯭ꯂꯤꯟ ꯑꯣꯏꯅ ꯇꯧꯕꯤꯕ, ꯃꯁꯤ ꯈꯛꯇ ꯂꯩꯔꯦ꯫ ꯑꯗꯨ ꯃꯁꯤꯁꯨ ꯂꯣꯏꯅꯃꯛ ꯊꯤꯡꯖꯤꯜꯂꯛꯇꯅ ꯕꯤꯖꯤꯅꯦꯁꯀꯤ ꯇꯥꯏꯞꯇ ꯆꯠꯊꯔꯛꯑꯦ꯫ ꯑꯗꯨꯅ ꯃꯁꯤꯒꯤ ꯗꯥꯏꯇ ꯂꯩꯕ, ꯔꯦꯁꯄꯣꯟꯁꯤꯕꯜ ꯂꯩꯕ Honourable Minister Shri Dharmendra Pradhan should be resign immediately. ꯁꯤꯃ ꯍꯥꯏꯕ꯫ ꯁꯦꯐ ꯁ꯭ꯇꯨꯗꯦꯟꯠꯁ ꯍꯥꯏꯕꯗꯤ ꯏꯟꯗꯤꯌꯥꯒꯤ ꯐ꯭ꯌꯨꯆꯔ ꯀꯟꯕ ꯍꯥꯏꯕꯅꯦꯕ ꯁ꯭ꯔꯤ ꯔꯥꯍꯨꯜꯖꯤꯅ ꯍꯥꯏꯔꯤꯁꯤ꯫ ꯑꯩꯈꯣꯏꯒꯤ ꯐ꯭ꯌꯨꯆꯔꯁꯤ ꯁꯥꯇ꯭ꯔꯁꯤꯡ ꯑꯗꯨꯒ ꯌꯨꯠꯁꯤꯡꯗ ꯑꯩꯈꯣꯏꯒꯤ ꯏꯟꯗꯤꯌꯥꯒꯤ ꯐ꯭ꯌꯨꯆꯔ, ꯑꯩꯈꯣꯏꯒꯤ ꯀꯟꯇ꯭ꯔꯤꯁꯤꯒꯤ ꯂꯥꯏꯕꯛ ꯂꯦꯞꯀꯗꯕꯁꯤ ꯃꯣꯏ ꯈꯨꯠꯇ ꯂꯩꯌꯦꯅ ꯑꯈꯪ ꯑꯍꯩꯁꯤꯡꯅ ꯃꯌꯥꯝ ꯍꯥꯏꯅꯔꯤꯕꯗꯨꯅꯤ꯫ ꯑꯗꯨꯅ safe youth, safe students future ꯍꯥꯏꯕ ꯗꯤꯃꯥꯟꯗꯨꯗ ꯃꯍꯥꯛꯅ ꯉꯔꯥꯡ ꯑꯦꯖꯤꯇꯦꯁꯟ ꯇꯧꯕꯅꯤ꯫ ꯀꯩꯅꯣ ꯍꯥꯏꯕꯕꯨ ꯄꯥꯔꯂꯤꯌꯥꯃꯦꯟꯠꯇ ꯐꯅ ꯂꯥꯎꯔꯁꯨ ꯇꯥꯔꯛꯇ꯭ꯔꯦ꯫ Prime Minister Narendra Modi keeps on silent, silent, ꯀꯔꯤꯝꯇ ꯃꯥꯅ ꯈꯨꯝꯗꯅ ꯂꯩꯊꯣꯛ ꯂꯩꯁꯤꯟ ꯇꯧꯗꯅ ꯂꯣꯠꯂꯒ ꯂꯩꯕꯗꯣ, ꯑꯗꯨ ꯎꯄꯥꯏ ꯂꯩꯔꯛꯇꯗꯅ ꯃꯥꯒꯤ ꯕꯪꯒ꯭ꯂꯣ ꯃꯃꯥꯡꯗ ꯒꯦꯠꯇꯅꯦꯕ ꯙꯔꯅꯥ ꯇꯧꯔꯤꯁꯦ꯫ ꯃꯁꯤ ꯑꯥꯏꯟꯅ ꯌꯥꯗꯕ ꯄꯣꯠ ꯑꯃꯠꯇ ꯅꯠꯇꯦꯕ꯫ ꯗꯤꯃꯣꯀ꯭ꯔꯦꯁꯤ ꯆꯠꯄ ꯂꯩꯄꯥꯛ ꯑꯃꯗ ꯄ꯭ꯔꯣꯇꯦꯁ ꯇꯧꯕ, ꯙꯔꯅꯥ ꯇꯧꯕ, ꯀꯔꯤꯒꯤꯅꯣ? ꯃꯗꯨꯁꯨ ꯑꯆꯨꯝꯕ ꯐꯪꯅꯅꯕꯒꯤꯗꯃꯛꯇ ꯄ꯭ꯔꯣꯇꯦꯁ, ꯙꯔꯅꯥ ꯇꯧꯕꯅꯦꯕ꯫ ꯑꯗꯨꯅ ꯃꯍꯥꯛꯅ ꯗꯤꯃꯥꯟ ꯇꯧꯔꯤꯕ ꯃꯌꯥꯝꯒꯤ ꯃꯔꯛꯇ ꯄꯥꯔꯂꯤꯌꯥꯃꯦꯟꯠ, ꯍꯧꯖꯤꯛ ꯑꯣꯟꯒꯣꯌꯤꯡ ꯄꯥꯔꯂꯤꯌꯥꯃꯦꯟꯠ ꯁꯦꯁꯟꯁꯤꯗ let us discuss, full discussion ꯑꯃ ꯀꯣꯏꯁꯟ ꯂꯤꯛ ꯑꯣꯏꯕꯒꯤ ꯃꯇꯥꯡꯁꯤꯗꯩꯗ ꯄꯥꯔꯂꯤꯌꯥꯃꯦꯟꯠꯇ ꯇꯧꯁꯤ ꯍꯥꯏꯕ, ꯑꯗꯨꯁꯨ ꯌꯥꯗꯗꯅ ꯄꯨꯔꯨ ꯂꯩ ꯂꯩꯕ꯫ ꯍꯧꯖꯤꯛꯄꯨꯗꯤ ꯃꯣꯏ ꯎꯄꯥꯏ ꯂꯩꯔꯛꯇꯗꯅ ꯔꯥꯍꯨꯜꯖꯤꯒꯤ ꯄ꯭ꯔꯦꯁꯔꯗꯨꯗ ꯃꯣꯏ ꯗꯤꯁꯀꯁꯟ ꯇꯧꯁꯤ ꯍꯥꯏꯕ ꯑꯃ ꯍꯥꯏꯔꯛꯑꯦ ꯃꯣꯏ꯫ ꯑꯗꯨꯗꯒꯤ ꯃꯁꯤꯒ ꯃꯔꯤ ꯂꯩꯅꯅ ꯁꯥꯇ꯭ꯔ ꯃꯌꯥꯝ ꯐꯥꯖꯤꯜꯂꯒ, CRPF ꯀꯔꯤꯒꯤ ꯃꯌꯥꯝ ꯐꯥꯖꯤꯜꯂꯒ ꯕꯨꯜꯗꯣꯖꯔ ꯇꯧꯗꯨꯅ ꯁꯥꯇ꯭ꯔꯁꯤꯡ ꯇꯛꯈꯥꯏꯕ, ꯃꯗꯨꯗ ꯐꯥꯖꯤꯟꯈꯤꯕ ꯃꯌꯥꯝꯁꯤꯡꯁꯦ ꯋꯤꯗꯥꯎꯠ ꯑꯦꯅꯤ ꯀꯟꯗꯤꯁꯟ ꯔꯤꯂꯤꯁ ꯇꯧꯒꯗꯕꯅꯤ ꯍꯥꯏꯕ꯫ ꯁꯤꯒꯤ ꯀꯔꯦꯟ ꯁꯤꯆꯨꯋꯦꯁꯟ, ꯄ꯭ꯔꯣꯇꯦꯁ, ꯙꯔꯅꯥ ꯇꯧꯔꯤꯕꯁꯤꯒꯤ ꯃꯔꯛꯇ ꯃꯌꯥꯝꯁꯨ ꯍꯦꯟꯅ ꯈꯪꯕꯤꯔꯝꯒꯅꯤ, ꯃꯅꯤꯄꯨꯔ ꯀꯟꯕ, ꯁꯦꯐ ꯃꯅꯤꯄꯨꯔ ꯍꯥꯏꯕꯁꯤꯁꯨ ꯑꯣꯜꯋꯦꯁ ꯌꯥꯎꯕꯅꯦꯕ꯫ ꯑꯦꯅꯤ ꯏꯁꯨꯗ ꯁꯦꯚ ꯃꯅꯤꯄꯨꯔ ꯍꯥꯏꯕꯁꯦ ꯁꯤꯃꯁꯨ ꯑꯗꯨꯝ ꯌꯥꯎꯕꯅꯦ꯫ ꯑꯗꯨꯅ ꯃꯁꯤꯒꯤ ꯃꯌꯥꯝꯁꯤꯡꯁꯤ ꯑꯩꯈꯣꯏ ꯍꯧꯖꯤꯛ ꯑꯣꯅꯔꯦꯕꯜ ꯒꯕꯔꯅꯔꯒꯤ ꯊ꯭ꯔꯨꯗ ꯑꯩꯈꯣꯏ ꯃꯦꯃꯣꯔꯦꯟꯗꯝꯁꯤ ꯄꯤꯁꯤꯟꯖꯔꯨꯕꯅꯤ꯫ ꯑꯗꯨꯅꯤ ꯑꯩꯈꯣꯏ ꯃꯌꯥꯝ, ꯑꯩꯈꯣꯏ ꯁꯥꯡꯅ ꯄ꯭ꯔꯣꯇꯦꯁ ꯙꯔꯅꯥꯁꯤ ꯇꯧꯅꯤꯡꯕꯅꯤ꯫ ꯑꯗꯨꯕꯨ ꯒꯚꯔꯟꯃꯦꯟꯁꯤꯅ, ꯁꯤꯁꯨ ꯒꯚꯔꯟꯃꯦꯟꯁꯤꯁꯨ ꯑꯥꯒꯤ ꯗꯃꯤ ꯒꯚꯔꯟꯃꯦꯟꯅꯤ, ꯁꯤꯗ ꯂꯩꯕ ꯒꯚꯔꯟꯃꯦꯟꯁꯦ, ꯁꯤꯅꯁꯨ ꯗꯦꯃꯣꯀ꯭ꯔꯦꯁꯤꯒꯤ ꯋꯥ ꯂꯩꯇꯦ ꯃꯣꯏꯗ꯫ ꯃꯣꯏꯅ ꯌꯥꯗꯕꯗꯒꯤ ꯑꯩꯈꯣꯏ ꯃꯌꯥꯝ ꯑꯃ ꯑꯥꯗ ꯃꯌꯥꯝꯁꯨ ꯎꯕꯤꯔꯤ ꯅꯨꯡꯉꯥꯏ꯫ ꯑꯩꯈꯣꯏ ꯄ꯭ꯔꯣꯇꯦꯁ ꯙꯔꯅꯥ, ꯄꯤꯁꯐꯨꯜ ꯄ꯭ꯔꯣꯇꯦꯁ ꯙꯔꯅꯥ ꯐꯥꯎꯕ ꯌꯥꯁꯤꯜꯂꯛꯇ꯭ꯔꯦꯕ꯫ ꯑꯗꯨꯅ what will be our future? ꯃꯅꯤꯄꯨꯔꯒꯤ ꯐ꯭ꯌꯨꯆꯔꯁꯤ ꯀꯔꯤꯅꯣ ꯍꯥꯏꯕꯁꯦ ꯇꯝꯕ ꯉꯝꯗꯕꯒꯤ ꯐꯤꯕꯝꯗ ꯂꯩꯔꯦ ꯍꯥꯏꯗꯨꯅ ꯑꯩꯈꯣꯏ ꯁꯤꯒꯨꯝꯕ ꯃꯦꯃꯣꯔꯦꯟꯗꯝꯁꯤ ꯄꯤꯁꯤꯟꯖꯔꯨꯕꯅꯤ꯫ ꯃꯦꯃꯣꯔꯦꯟꯗꯝ ꯄꯤꯁꯟꯕꯗ ꯒꯣꯚꯔꯅꯔꯅ ꯀꯔꯤ ꯄꯥꯎꯈꯨꯝ ꯄꯤꯕꯤꯔꯛꯀꯦ? ꯑꯣꯅꯔꯦꯕꯜ ꯒꯕꯔꯅꯔꯅ ꯍꯥꯏꯕꯁꯦ, ꯑꯩꯈꯣꯏ ꯅꯣꯏꯅ ꯄꯤꯁꯜꯂꯤꯕ ꯃꯦꯃꯣꯔꯦꯟꯗꯝꯁꯤꯒꯤ ꯃꯇꯨꯡ ꯏꯟꯅ ꯑꯩꯈꯣꯏ ꯇꯧꯕ ꯌꯥꯕ ꯑꯦꯛꯁꯟ ꯂꯧꯕ ꯌꯥꯕꯉꯩ ꯑꯩꯈꯣꯏ ꯂꯧꯅꯅꯕ ꯇꯧꯖꯒꯦꯅ ꯃꯥꯅ ꯍꯥꯏ꯫